أعوذ بالله من الشيطان الرجيم. بسم الله الرحمن الرحيم. إذا جاء نصر الله والفتح. ꯁꯨꯔꯥ ꯑꯟ-ꯅꯁꯔ, ꯃꯁꯤ ꯃꯗꯤꯅꯥꯗ ꯊꯥꯈꯤꯕ ꯁꯨꯔꯥꯅꯤ꯫ ꯁꯨꯔꯥ ꯑꯁꯤ ꯑꯜꯂꯥꯍ ꯇꯕꯥꯔꯛ ꯋ ꯇꯥꯂꯥꯅ ꯃꯗꯤꯅꯥꯗ ꯊꯥꯈꯤꯕꯅꯤ꯫ إذا جاء نصر الله والفتح, ꯍꯦꯛ ꯑꯗꯨꯒꯨꯝꯕ ꯃꯇꯝ ꯑꯗꯨꯗ ꯂꯥꯛꯂꯕ ꯑꯜꯂꯥꯍꯒꯤ ꯃꯇꯦꯡ ꯑꯃꯁꯨꯡ ꯃꯥꯏ ꯄꯥꯛꯄ ꯐꯪꯂꯕ, ꯃꯛꯀꯥꯕꯨ ꯖꯣꯏ ꯇꯧꯕꯒꯤ ꯃꯇꯝ ꯑꯗꯨ ꯍꯦꯛ ꯐꯪꯂꯕ꯫ ورأيت الناس, ꯅꯪꯅ ꯎꯕ ꯐꯪꯒꯅꯤ ꯃꯤꯑꯣꯏꯕꯁꯤꯡꯕꯨ, يدخلون, ꯆꯪꯁꯤꯜꯂꯛꯄ, في دين الله, ꯑꯜꯂꯥꯍꯒꯤ ꯗꯤꯟ ꯑꯁꯤꯗ, ꯃꯖꯍꯕ ꯑꯁꯤꯗ, أفواجا, ꯒ꯭ꯔꯨꯞ ꯒ꯭ꯔꯨꯞ, ꯐꯧꯖ ꯐꯧꯖ, ꯑꯜꯂꯥꯍꯒꯤ ꯗꯤꯟ ꯑꯁꯤꯗ ꯆꯪꯁꯤꯜꯂꯛꯄ ꯅꯍꯥꯛꯅ ꯎꯕ ꯐꯪꯉꯦꯕ꯫ ꯑꯗꯨꯅ فسبح, ꯅꯍꯥꯛꯀꯤ ꯃꯄꯨꯒꯤ ꯃꯃꯤꯡ ꯁꯣꯜꯂꯨ꯫ بحمد ربك, ꯑꯃꯁꯨꯡ ꯃꯍꯥꯛꯉꯣꯟꯗ ꯀꯣꯛꯄꯤꯅꯕ ꯍꯥꯏꯖꯧ꯫ فسبح بحمد ربك, ꯅꯍꯥꯛ ꯁꯣꯜꯂꯨ, ꯅꯍꯥꯛꯀꯤ ꯃꯄꯨꯒꯤ ꯃꯇꯤꯛ ꯃꯒꯨꯟ ꯑꯗꯨ ꯊꯥꯒꯠꯂꯨ꯫ واستغفره, ꯑꯃꯁꯨꯡ ꯃꯍꯥꯛꯉꯣꯟꯗ ꯀꯣꯛꯄꯤꯅꯕ ꯍꯥꯏꯖꯧ꯫ إنه كان توابا, ꯊꯥꯡꯒꯩ ꯁꯦꯡꯅꯃꯛ ꯃꯍꯥꯛꯇꯤ ꯌꯥꯝꯅ ꯀꯣꯛꯄꯤ ꯍꯩꯕ ꯃꯄꯨꯅꯤ꯫ ꯁꯍꯤ ꯃꯨꯁꯂꯤꯝꯗ ꯔꯋꯥꯌꯠ ꯑꯃ ꯂꯥꯛꯏ, ꯍꯖꯔꯠ ꯏꯕꯅꯦ ꯑꯕꯥꯁ ꯔꯗꯤꯌꯜꯂꯥꯍꯨ ꯇꯥꯂꯥ ꯑꯟꯍꯨꯗꯒꯤ ꯔꯋꯥꯌꯠꯅꯤ꯫ ꯁꯨꯔꯦ ꯅꯁꯔ, إذا جاء نصر الله ꯑꯁꯤ ꯀꯨꯔꯥꯟ ꯃꯁꯥ ꯄꯨꯝꯕꯒꯤ ꯑꯔꯣꯏꯕ ꯁꯨꯔꯥꯅꯤ꯫ ꯑꯔꯣꯏꯕ ꯁꯨꯔꯥꯅꯤ꯫ ꯁꯨꯔꯠ ꯑꯣꯏꯅ, ꯁꯨꯔꯠ ꯃꯄꯨꯝ ꯑꯣꯏꯅ ꯊꯥꯕꯗ ꯑꯔꯣꯏꯕ ꯁꯨꯔꯠꯅꯦꯕ꯫ ꯑꯥꯌꯥꯠꯇ ꯑꯣꯏꯔꯒꯗꯤ ꯃꯌꯥꯝ ꯑꯃꯁꯨ ꯂꯩ ꯃꯉꯣꯟꯗꯒꯤ ꯍꯥꯟꯅ ꯊꯥꯈꯤꯕ, ꯑꯗꯨꯒ ꯁꯨꯔꯠꯇ ꯑꯣꯏꯅꯗꯤ ꯃꯍꯥꯛ ꯑꯁꯤ ꯑꯔꯣꯏꯕ ꯁꯨꯔꯠꯅꯤ꯫ ꯁꯨꯔꯠ ꯃꯄꯨꯝ ꯑꯣꯏꯅ ꯊꯥꯕꯗ ꯁꯨꯔꯦ ꯐꯥꯇꯤꯍꯥꯅ ꯀꯨꯔꯥꯟꯗ ꯈ꯭ꯋꯥꯏꯗꯒꯤ ꯑꯍꯥꯟꯕ ꯁꯨꯔꯠ ꯑꯣꯏ, ꯑꯗꯨꯒ ꯑꯔꯣꯏꯕꯅ ꯁꯨꯔꯦ إذا جاء نصر الله ꯑꯁꯤꯅ ꯑꯣꯏ꯫ ꯁꯨꯔꯦ ꯏꯀ꯭ꯔꯥ, ꯁꯨꯔꯦ ꯃꯨꯗꯁꯤꯔꯒꯤ ꯑꯥꯌꯥꯠꯁꯤꯡꯅ ꯍꯥꯟꯅ ꯊꯥꯔꯛꯄꯒꯤꯗꯤ ꯑꯀꯥꯏꯕ ꯀꯔꯤꯁꯨ ꯂꯩꯇꯦ, ꯊꯥꯔꯛꯏ ꯍꯥꯏꯕꯒꯤꯗꯤ꯫ ꯑꯥꯌꯥꯠ ꯑꯣꯏꯅ ꯊꯥꯔꯛꯄꯗꯤ ꯁꯨꯔꯥ ꯅꯁꯔꯗꯒꯤ ꯍꯥꯟꯅ ꯀꯣꯟꯅ ꯊꯥꯕ ꯑꯥꯌꯥꯠꯁꯨ ꯃꯌꯥꯝ ꯑꯃ ꯌꯥꯎꯔꯤ꯫ ꯈꯨꯗꯝ ꯑꯣꯏꯅ ꯍꯥꯏꯔ ꯃꯇꯝꯗ, اليوم أكملت لكم دينكم, ꯍꯖꯇꯨꯜ ꯋꯤꯗꯥꯗ ꯊꯥꯔꯛꯏ꯫ ꯑꯥꯌꯥꯠ ꯑꯣꯏꯅꯗꯤ ꯁꯨꯔꯦ إذا جاءꯗꯒꯤ ꯀꯣꯟꯅ ꯊꯥꯔꯛꯄ ꯑꯥꯌꯥꯠ ꯃꯌꯥꯝ ꯑꯃ ꯌꯥꯎꯔꯤꯕ꯫ ꯍꯥꯏꯔꯤꯕ ꯑꯥꯌꯥꯠ ꯑꯁꯤ ꯊꯥꯔꯛꯄ ꯃꯇꯨꯡꯗ ꯑꯜꯂꯥꯍꯒꯤ ꯔꯁꯨꯜ ꯅꯨꯃꯤꯠ 80ꯅꯤ ꯂꯩ꯫ ꯑꯗꯨꯒꯤ ꯃꯇꯨꯡꯗ ꯀꯂꯥꯂꯥꯒꯤ ꯑꯥꯌꯥꯠ ꯊꯥꯔꯛꯏ꯫ ꯑꯗꯨꯒꯤ ꯃꯇꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯄꯨꯟꯁꯤ ꯗꯨꯅꯤꯌꯥꯗꯒꯤ ꯍꯟꯒꯗꯕ ꯅꯨꯃꯤꯠ 50ꯅꯤ ꯂꯩ꯫ ꯑꯗꯨꯒꯤ ꯃꯇꯨꯡꯗ "لقد جاءكم رسول من أنفسكم عزيز عليه ما عنتم" ꯊꯥꯔꯛꯏ꯫ ꯑꯗꯨꯒꯤ ꯃꯇꯝꯗꯅ ꯑꯜꯂꯥꯍꯒꯤ ꯔꯁꯨꯜꯒꯤ ꯗꯨꯅꯤꯌꯥꯗ ꯂꯩꯒꯗꯕ ꯃꯇꯝ ꯅꯨꯃꯤꯠ 35ꯅꯤ ꯈꯛꯇ ꯑꯣꯏ꯫ ꯑꯗꯨꯒꯤ ꯃꯇꯨꯡꯗ ꯑꯥꯌꯥꯠ ꯑꯃꯨꯛꯀ ꯊꯥꯔꯛꯏ, "اتقوا يوما ترجعون فيه إلى الله"꯫ ꯁꯤꯒꯤ ꯃꯇꯨꯡꯗꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯗꯨꯅꯤꯌꯥꯗꯒꯤ ꯍꯟꯒꯗꯕ ꯅꯨꯃꯤꯠ 21ꯅꯤꯇ ꯉꯥꯏꯔꯛꯏ꯫ ꯁꯨꯃꯥꯏꯅ ꯑꯥꯌꯥꯠꯇꯗꯤ ꯀꯣꯟꯅ ꯊꯥꯕ, ꯑꯔꯣꯏꯕꯗ ꯂꯥꯁꯇ ꯊꯥꯕ ꯑꯥꯌꯥꯠ ꯌꯥꯝꯅ ꯌꯥꯎꯏ꯫ ꯑꯗꯨꯒ ꯁꯨꯔꯠ ꯑꯣꯏꯅ ꯃꯄꯨꯝ ꯑꯣꯏꯅ ꯊꯥꯔꯛꯄꯗꯗꯤ "إذا جاء نصر الله"ꯅ ꯏꯀꯣꯟ ꯀꯣꯟꯅ ꯊꯥꯏ ꯍꯥꯏꯕꯁꯤꯅꯤ꯫ ꯃꯁꯤ ꯃꯗꯤꯅꯥꯗ ꯊꯥꯈꯤꯕꯅꯤ꯫ "إذا جاء نصر الله والفتح", ꯁꯤꯗ ꯌꯥꯎꯔꯤꯕ ꯐꯠꯇꯁꯦ ꯐꯇꯍ ꯃꯛꯀꯥꯒꯤ ꯃꯨꯔꯥꯠꯅꯤ꯫ ꯐꯇꯍ ꯃꯛꯀꯥꯒꯤ ꯃꯨꯔꯥꯠꯅꯤ꯫ ꯃꯁꯤ ꯃꯛꯀꯥ ꯐꯇꯍ ꯑꯣꯏꯗ꯭ꯔꯤꯉꯩꯗ ꯊꯥꯕꯅꯤ ꯍꯥꯏꯕ ꯕꯥꯖ ꯃꯨꯐꯁꯁꯤꯔꯤꯟ ꯈꯔꯒꯤ ꯃꯣꯠꯁꯨ ꯂꯩ, ꯅꯠꯇ꯭ꯔꯒꯅ ꯐꯇꯍ ꯃꯛꯀꯥꯒꯤ ꯃꯇꯨꯡꯗ ꯊꯥꯕꯅꯤ ꯍꯥꯏꯕꯁꯨ ꯂꯩ꯫ ꯑꯁꯦꯡꯕ ꯑꯥꯌꯥꯠ ꯑꯁꯤꯗ ꯌꯦꯡꯉꯒꯗꯤ, ꯑꯥꯌꯥꯠ ꯑꯁꯤꯒꯤ ꯑꯐꯣꯡꯕ ꯖꯥꯍꯤꯔꯗ ꯌꯦꯡꯉꯒꯗꯤ ꯐꯇꯍ ꯃꯛꯀꯥꯒꯤ ꯃꯃꯥꯡꯗ ꯊꯥꯈꯤꯕꯅꯤ, ꯃꯛꯀꯥ ꯐꯇꯍ ꯑꯣꯏꯗ꯭ꯔꯤꯉꯩꯗ ꯊꯥꯈꯤꯕꯅꯦꯕ꯫ ꯑꯁꯤ ꯔꯨꯍꯨꯜ ꯃꯥꯅꯤꯒꯤ ꯔꯋꯥꯌꯠ ꯑꯃꯗ ꯑꯁꯨꯝꯅ ꯂꯥꯛꯏ, ꯍꯥꯏꯔꯤꯕ "إذا جاء نصر الله" ꯑꯁꯤ ꯐꯇꯍ ꯃꯛꯀꯥꯒꯤ ꯃꯃꯥꯡꯗ ꯊꯥꯕꯅꯤ, ꯒꯖ꯭ꯋꯥ ꯈꯩꯕꯔꯗꯒꯤ ꯍꯜꯂꯛꯄ ꯃꯇꯝꯗ ꯊꯥꯕꯅꯤ꯫ ꯒꯖ꯭ꯋꯥ ꯈꯩꯕꯔꯁꯤꯗꯤ ꯃꯛꯀꯥ ꯐꯇꯍ ꯇꯧꯗ꯭ꯔꯤꯉꯩ ꯃꯃꯥꯡꯗ, ꯃꯛꯀꯥ ꯖꯣꯏ ꯇꯧꯗ꯭ꯔꯤꯉꯩ ꯃꯃꯥꯡꯗ ꯈꯩꯕꯔꯒꯤ ꯂꯥꯟ ꯍꯥꯟꯅ ꯁꯣꯛꯅꯈꯤꯕꯅꯤ꯫ ꯑꯗꯨꯅ ꯐꯇꯍ ꯃꯛꯀꯥꯒꯤ ꯃꯃꯥꯡꯗ ꯈꯩꯕꯔ ꯁꯣꯛꯅꯈꯤꯕꯅꯤꯅ, ꯐꯇꯍ ꯃꯛꯀꯥꯒꯤ ꯃꯃꯥꯡꯗ ꯑꯥꯌꯥꯠ ꯑꯁꯤ ꯊꯥꯈꯤꯕꯅꯤ ꯍꯥꯏꯕꯁꯤꯅ ꯍꯦꯟꯅ ꯆꯥꯟꯅꯩ ꯍꯥꯏꯕ꯫ ꯔꯨꯍꯨꯜ ꯃꯥꯅꯤꯗ ꯍꯖꯔꯠ ꯀꯇꯥꯗꯥꯒꯤ ꯀꯧꯜ ꯑꯃꯁꯨ ꯅꯀꯜ ꯇꯧꯔꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯍꯥꯏꯔꯤꯕ ꯁꯨꯔꯥ ꯑꯁꯤ ꯊꯥꯔꯛꯂꯕꯒꯤ ꯃꯇꯨꯡꯗ ꯗꯨꯅꯤꯌꯥꯗ ꯆꯍꯤ ꯆꯥꯎꯔꯥꯛꯅ 2ꯃꯨꯛ ꯍꯤꯡꯉꯒ ꯂꯩꯔꯝꯃꯤ꯫ ꯁꯨꯔꯦ ꯏꯖꯥ ꯖꯥ ꯑꯁꯤ, ꯁꯨꯔꯦ ꯅꯁꯔꯁꯤ ꯊꯥꯔꯕꯒꯤ ꯃꯇꯨꯡꯗ ꯆꯍꯤ 2ꯃꯨꯛ ꯂꯩꯔꯝꯃꯦꯕ꯫ ꯑꯗꯨ ꯑꯣꯏꯔꯒꯗꯤ ꯆꯥꯟꯅꯔꯦ, ꯐꯇꯍ ꯃꯛꯀꯥꯒꯤ ꯃꯃꯥꯡꯗꯅꯤ ꯍꯥꯏꯕꯁꯤ꯫ ꯐꯇꯍ ꯃꯛꯀꯥꯗꯒꯤꯅ ꯑꯜꯂꯥꯍꯒꯤ ꯔꯁꯨꯜꯅ ꯗꯨꯅꯤꯌꯥꯗꯒꯤ ꯍꯟꯈꯤꯕ ꯔꯨꯈꯁꯠ ꯑꯣꯏꯕ ꯐꯥꯎꯁꯤ ꯃꯔꯛꯁꯤꯗ ꯆꯍꯤ 2ꯗꯒꯤ ꯈꯛꯇꯛꯇꯅꯤ ꯇꯥꯔꯤꯕ꯫ ꯐꯇꯍ ꯃꯛꯀꯥꯅꯕꯨ ꯔꯝꯖꯥꯟꯒꯤ ꯍꯤꯖ꯭ꯔꯤ 8ꯗ, ꯑꯗꯨꯒ ꯋꯐꯥꯠ ꯑꯣꯏꯈꯤꯕꯅꯕꯨ ꯍꯤꯖ꯭ꯔꯤꯒꯤ 10ꯁꯨꯕ ꯔꯕꯤꯎꯜ ꯑꯋꯜꯒꯤ 12ꯅꯤ ꯅꯤꯡꯊꯧꯀꯥꯕ ꯅꯨꯃꯤꯠꯇ꯫ ꯋꯐꯥꯠꯅ ꯔꯕꯤꯎꯜ ꯑꯋꯜꯒꯤ ꯍꯤꯖ꯭ꯔꯤ 10ꯗ, ꯃꯛꯀꯥ ꯐꯇꯍ ꯑꯣꯏꯕꯅ 8ꯗ꯫ ꯆꯍꯤ 2ꯃꯨꯛ ꯑꯗꯨꯝ ꯈꯦꯠꯅꯩ꯫ ꯆꯍꯤ 2ꯃꯨꯛ ꯑꯗꯨꯝ ꯈꯦꯠꯅꯩꯌꯦꯕ꯫ ꯃꯨꯀꯥꯇꯤꯜꯒꯤ ꯔꯋꯥꯌꯠ ꯑꯃꯗ ꯑꯁꯨꯝꯅ ꯂꯥꯛꯏ, ꯍꯥꯏꯔꯤꯕ ꯁꯨꯔꯥ ꯑꯁꯤ ꯊꯥꯔꯛꯄ ꯃꯇꯝꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯍꯥꯕꯥꯏ ꯀꯤꯔꯥꯝꯁꯤꯡꯒꯤ ꯑꯄꯨꯟꯕ ꯖꯃꯥꯠ ꯑꯃꯒꯤ ꯃꯃꯥꯡꯗ ꯁꯣꯜꯂꯒ ꯇꯥꯍꯜꯂꯤ꯫ ꯃꯇꯝ ꯑꯗꯨꯗ ꯁꯨꯔꯥ ꯑꯁꯤ ꯑꯜꯂꯥꯍꯒꯤ ꯔꯁꯨꯜꯅ ꯁꯍꯥꯕꯥ ꯃꯌꯥꯝꯒꯤ ꯃꯃꯥꯡꯗ ꯁꯣꯜꯂꯒ ꯇꯥꯍꯟꯕ ꯃꯇꯝꯗ ꯍꯖꯔꯠ ꯑꯕꯨ ꯕꯀꯔ, ꯍꯖꯔꯠ ꯎꯃꯔ, ꯍꯖꯔꯠ ꯁꯥꯗ ꯏꯕꯅꯦ ꯑꯕꯤ ꯋꯛꯀꯥꯁ ꯂꯣꯏꯅꯃꯛ ꯌꯥꯎꯔꯝꯃꯤ꯫ ꯁꯨꯔꯥ ꯑꯁꯤ ꯇꯥꯔꯒ, ꯑꯜꯂꯥꯍꯒꯤ ꯔꯁꯨꯜꯅ ꯁꯣꯟꯕꯗꯨ ꯇꯥꯔꯒ ꯃꯈꯣꯏ ꯈꯨꯗꯤꯡꯃꯛ ꯂꯣꯏꯅ ꯍꯔꯥꯎꯅꯔꯝꯃꯤ꯫ ꯃꯔꯝꯗꯤ ꯁꯨꯔꯥ ꯑꯁꯤꯗ ꯑꯜꯂꯥꯍꯅ ꯃꯛꯀꯥꯕꯨ ꯖꯣꯏ ꯇꯧꯕꯒꯤ ꯍꯔꯥꯎ ꯄꯥꯎ ꯄꯤꯔꯤ, ꯏꯀꯨꯏ ꯀꯨꯏꯗꯅ ꯃꯛꯀꯥ ꯖꯣꯏ ꯇꯧꯔꯅꯤ ꯍꯥꯏꯕꯒꯤ ꯍꯔꯥꯎ ꯄꯥꯎ ꯄꯤꯔꯤ ꯍꯥꯏꯅ ꯁꯍꯥꯕꯥ ꯄꯨꯝꯅꯃꯛ ꯍꯔꯥꯎꯅꯔꯝꯃꯤ꯫ ꯑꯗꯨꯕꯨ ꯍꯖꯔꯠ ꯏꯕꯅꯦ ꯑꯕꯥꯁ ꯔꯗꯤꯌꯜꯂꯥꯍꯨ ꯇꯥꯂꯥ ꯑꯟꯍꯨꯃꯥꯗꯤ ꯃꯍꯥꯛꯇꯤ ꯀꯞꯄꯝꯃꯦꯕ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯉꯣꯟꯗ ꯍꯪꯉꯤ, "ꯀꯔꯤꯒꯤ ꯀꯞꯄꯤꯕꯅꯣ?" ꯍꯥꯏꯅ꯫ ꯑꯕꯥꯁꯅ ꯈꯨꯝꯃꯤ ꯀꯔꯤ ꯍꯥꯏꯅ, "ꯌꯥ ꯔꯁꯨꯂꯜꯂꯥꯍ, ꯍꯥꯏꯔꯤꯕ ꯁꯨꯔꯠ ꯑꯁꯤꯗꯤ ꯅꯍꯥꯛ ꯏꯀꯨꯏ ꯀꯨꯏꯗꯅ ꯗꯨꯅꯤꯌꯥꯗꯒꯤ ꯍꯜꯂꯅꯤ ꯍꯥꯏꯕꯒꯤ ꯃꯁꯤꯗ ꯏꯁꯥꯔꯥ ꯐꯪꯉꯤ, ꯑꯗꯨꯅ ꯑꯩ ꯀꯞꯄꯤꯕꯅꯤ" ꯍꯥꯏꯅ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯏꯕꯅꯦ ꯑꯕꯥꯁꯀꯤ ꯋꯥꯐꯝ ꯑꯗꯨꯕꯨ ꯆꯨꯝꯃꯤ ꯍꯥꯏꯅ ꯇꯁꯗꯤꯛ ꯇꯧꯈꯤꯑꯕ꯫ ꯐꯇꯥ ꯑꯣꯏꯗ꯭ꯔꯤꯉꯩ ꯃꯇꯝꯗ ꯃꯛꯀꯥꯒꯤ ꯃꯤꯑꯣꯏꯁꯤꯡ ꯏꯁꯂꯥꯝ ꯄꯨꯂꯞ ꯄꯨꯟꯅ ꯄꯨꯁꯤꯟꯅꯤꯡꯉꯝꯃꯤ, ꯏꯁꯂꯥꯝꯗ ꯀꯕꯨꯜ ꯇꯧꯅꯤꯡꯉꯝꯃꯤ, ꯆꯪꯁꯤꯟꯅꯤꯡꯉꯝꯃꯤ, ꯑꯗꯨꯕꯨ ꯀꯨꯔꯦꯁꯀꯤ ꯑꯀꯤꯕ ꯂꯩꯕꯗꯒꯤ ꯃꯁꯤꯡ ꯌꯥꯝꯃꯕ ꯀꯨꯔꯦꯁ ꯀꯥꯡꯕꯨꯁꯤꯡ ꯏꯁꯂꯥꯝꯒꯤ ꯑꯆꯨꯝꯕ ꯍꯛꯀꯥꯅꯤꯌꯠ ꯑꯣꯏꯕꯗꯨ ꯈꯪꯕ ꯇꯥꯔꯒꯁꯨ, ꯅꯕꯤꯒꯤ ꯔꯤꯁꯥꯂꯠꯄꯨ ꯊꯥꯖꯕ ꯇꯥꯔꯒꯁꯨ, ꯐꯣꯡꯅ ꯏꯁꯂꯥꯝ ꯄꯨꯔꯛꯄ ꯉꯝꯃꯝꯗꯦ꯫ ꯃꯔꯝ ꯑꯗꯨꯅ ꯃꯛꯀꯥꯒꯤ ꯀꯨꯔꯦꯁ ꯑꯌꯥꯝꯕ ꯃꯛꯀꯥ ꯖꯣꯏ ꯇꯧꯕꯒꯤ ꯏꯟꯇꯖꯥꯔ ꯇꯧꯗꯨꯅ ꯂꯩꯔꯝꯃꯤ, ꯉꯥꯏꯗꯨꯅ ꯂꯩꯔꯝꯃꯤ꯫ ꯀꯨꯔꯦꯁꯀꯤ ꯃꯨꯈꯥꯂꯤꯐꯠ ꯇꯧꯕꯗ ꯃꯈꯣꯏꯉꯣꯟꯗ ꯑꯋꯥꯕ ꯇꯥꯒꯗꯕ, ꯁꯣꯛꯀꯗꯕ ꯑꯗꯨꯒꯤ ꯑꯀꯤꯕꯗꯨꯅ ꯃꯔꯝ ꯑꯣꯏꯔꯒ ꯐꯣꯡꯅ ꯏꯁꯂꯥꯝꯗ ꯗꯥꯈꯤꯜ ꯇꯧꯕ ꯉꯝꯃꯝꯗꯕꯁꯤꯡ ꯑꯗꯣ ꯃꯛꯀꯥ ꯖꯣꯏ ꯇꯧꯔꯕ ꯃꯇꯨꯡꯗꯗꯤ ꯒ꯭ꯔꯨꯞ ꯒ꯭ꯔꯨꯞ ꯃꯨꯁꯜꯃꯥꯟ ꯂꯣꯏꯅ ꯑꯣꯟꯁꯤꯜꯂꯛꯏ꯫ ꯀꯕꯥꯏꯜ ꯀꯕꯥꯏꯜ, ꯈꯥꯟꯗꯥꯟ ꯈꯥꯟꯗꯥꯟ ꯄꯨꯂꯞ ꯄꯨꯂꯞ ꯏꯁꯂꯥꯝꯗ ꯆꯪꯁꯤꯜꯂꯛꯑꯦꯕ꯫ ꯍꯦꯛ ꯏꯁꯂꯥꯝꯅ ꯃꯛꯀꯥ ꯑꯁꯤꯕꯨ ꯖꯣꯏ ꯇꯧꯔꯕꯒꯤ ꯃꯇꯨꯡꯗꯗꯤ ꯌꯃꯟꯗꯒꯤ ꯐꯥꯎꯕ ꯃꯤꯑꯣꯏ 600ꯀꯤ ꯖꯃꯥꯠ ꯑꯄꯨꯟꯕ ꯒ꯭ꯔꯨꯞ ꯄꯨꯂꯞ ꯄꯨꯟꯅ ꯊꯨꯡꯉꯩ꯫ ꯑꯗꯨꯒ ꯑꯖꯥꯟ ꯂꯥꯎꯗꯨꯅ ꯂꯝꯕꯤꯗ ꯂꯥꯛꯏ, ꯀꯨꯔꯥꯟ ꯁꯣꯜꯂꯒ ꯂꯝꯕꯤꯗ ꯂꯥꯛꯏ꯫ ꯃꯑꯣꯡ ꯑꯁꯨꯝ ꯇꯧꯗꯨꯅ ꯑꯔꯕ ꯃꯁꯥ ꯄꯨꯝꯕꯗ ꯐꯧꯖ ꯐꯧꯖ, ꯒ꯭ꯔꯨꯞ ꯒ꯭ꯔꯨꯞ, ꯑꯆꯧ ꯑꯆꯧꯕ ꯖꯃꯥꯠ ꯀꯌꯥ ꯀꯌꯥ ꯄꯨꯟꯁꯤꯜꯂꯒ ꯏꯁꯂꯥꯝ ꯀꯕꯨꯜ ꯇꯧꯔꯛꯈꯤ꯫ ꯏꯁꯂꯥꯝ ꯀꯕꯨꯜ ꯇꯧꯔꯛꯂꯕꯒꯤ ꯃꯇꯨꯡ, ꯃꯛꯀꯥ ꯖꯣꯏ ꯇꯧꯔꯕꯒꯤ ꯃꯇꯨꯡꯗꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯗ꯭ꯌꯨꯇꯤ ꯂꯣꯏꯔꯕꯅꯤꯅ, ꯑꯜꯂꯥꯍ ꯇꯕꯥꯔꯛ ꯋ ꯇꯥꯂꯥꯅ ꯏꯪꯒꯤꯠ ꯏꯁꯥꯔꯥ ꯄꯤ, "فسبح بحمد ربك واستغفره"꯫ ꯑꯩ ꯅꯕꯤ ꯑꯆꯥꯟꯕ, ꯅꯪꯒꯤ ꯃꯄꯨ ꯄꯔꯋꯔꯗꯤꯒꯥꯔꯒꯤ ꯃꯇꯤꯛ ꯃꯒꯨꯟ ꯊꯥꯒꯠꯂꯣ, ꯇꯁꯕꯤꯍ ꯇꯍꯂꯤꯜ ꯇꯧꯑꯣ, "واستغفره", ꯃꯍꯥꯛꯉꯣꯟꯗ ꯀꯣꯛꯄꯤꯅꯕꯒꯤ ꯍꯥꯏꯖꯧꯑꯣ ꯍꯥꯏꯕ ꯑꯥꯌꯥꯠ ꯑꯁꯤꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯊꯧ ꯂꯣꯏꯔꯦ꯫ ꯍꯧꯖꯤꯛꯇꯤ ꯅꯍꯥꯛ ꯗꯨꯅꯤꯌꯥꯗꯒꯤ ꯍꯜꯂꯗꯕꯅꯤ, ꯃꯔꯝ ꯑꯗꯨꯅ ꯑꯜꯂꯥꯍꯒꯤ ꯃꯥꯏꯀꯩꯔꯣꯝꯗ ꯃꯥꯏ ꯑꯣꯟꯁꯤꯜꯂꯣ ꯍꯥꯏꯕꯒꯤ ꯏꯪꯒꯤꯠ ꯏꯁꯥꯔꯥ ꯄꯤꯔꯤ꯫ ꯍꯖꯔꯠ ꯁꯤꯗꯤꯀꯥ ꯑꯥꯏꯁꯥ ꯔꯗꯤꯌꯜꯂꯥꯍꯨ ꯑꯟꯍꯥꯅ ꯍꯥꯏ, ꯍꯥꯏꯔꯤꯕ ꯁꯨꯔꯥ ꯑꯁꯤ ꯊꯥꯔꯛꯂꯕꯒꯤ ꯃꯇꯨꯡꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯦꯛ ꯅꯃꯥꯖ ꯁꯣꯟꯕ ꯃꯇꯝꯗ, ꯅꯃꯥꯖ ꯁꯣꯜꯂꯒ ꯗꯨꯋꯥ ꯇꯧꯔꯝꯃꯤ, ꯀꯔꯤꯅ? "سبحانك ربنا وبحمدك اللهم اغفر لي"꯫ ꯍꯖꯔꯠ ꯎꯝꯃꯦ ꯁꯜꯃꯥ ꯔꯗꯤꯌꯜꯂꯥꯍꯨ ꯑꯟꯍꯥꯅꯁꯨ ꯍꯥꯏ, ꯍꯥꯏꯔꯤꯕ ꯁꯨꯔꯥ ꯑꯁꯤ ꯊꯥꯔꯛꯈ꯭ꯔꯕꯒꯤ ꯃꯇꯨꯡ, ꯏꯖꯥ ꯖꯥꯑꯥ ꯑꯁꯤ ꯊꯥꯔꯛꯈ꯭ꯔꯕꯒꯤ ꯃꯇꯨꯡꯗ ꯑꯜꯂꯥꯍꯒꯤ ꯔꯁꯨꯜꯅ ꯐꯝꯂꯕꯁꯨ, ꯂꯦꯞꯂꯕꯁꯨ, ꯆꯠꯂꯕꯁꯨ, ꯍꯤꯞꯂꯕꯁꯨ, ꯃꯇꯝ ꯈꯨꯗꯤꯡꯃꯛꯇ "سبحان الله وبحمده، أستغفر الله وأتوب إليه" ꯑꯁꯤ ꯁꯣꯟꯗꯨꯅꯇ ꯂꯩꯔꯝꯃꯤ꯫ ꯁꯤꯅ ꯑꯜꯂꯥꯍꯒꯤ ꯔꯁꯨꯜꯒꯤ ꯇꯁꯕꯤꯍ ꯑꯣꯏꯔꯝꯃꯤ꯫ ꯍꯥꯏꯔꯤꯕ ꯏꯖꯥ ꯖꯥꯑꯥ ꯑꯁꯤ, ꯏꯖꯥ ꯑꯁꯤ ꯍꯨꯔꯨꯐ ꯁꯔꯇꯅꯤ꯫ نصر، إذا جاء نصر الله, ꯅꯁꯔ ꯑꯁꯤ ꯕꯥꯕꯤ نصر ينصرꯒꯤ ꯃꯁꯗꯔꯅꯤ꯫ نصر ينصرꯗꯒꯤ ꯂꯥꯛꯄꯅꯤ꯫ نصر ينصر نصرا ونصرة, ꯃꯇꯦꯡ ꯄꯥꯡꯕ, ꯃꯇꯦꯡ ꯂꯥꯛꯄꯗꯨꯕꯨꯅꯤ꯫ ꯐꯇꯍ, ꯃꯥꯏ ꯄꯥꯛꯄꯗꯨꯕꯨꯅꯤ꯫ ꯃꯐꯝ ꯑꯁꯤꯗ ꯃꯨꯔꯥꯗ ꯃꯛꯀꯥ ꯐꯇꯍ ꯇꯧꯕꯒꯤ ꯃꯨꯔꯥꯗꯅꯤ꯫ ꯃꯁꯤ ꯏꯁꯝ ꯑꯣꯏꯅ ꯃꯨꯁꯇꯥꯃꯤꯜ ꯇꯧꯕꯅꯤ, ꯁꯤꯖꯤꯟꯅꯕꯅꯤ꯫ فتح والفتح, ꯃꯁꯤ ꯕꯥꯕꯦ فتح يفتحꯗꯒꯤꯅꯤ, فتح يفتح فتحا, ꯃꯥꯏ ꯄꯥꯛꯄꯒꯤ ꯊꯣꯡ ꯍꯥꯡꯗꯣꯛꯄꯗꯨꯕꯨꯅꯤ꯫ ꯅꯥꯁ, ꯖꯃꯥꯅꯤ ꯅꯥꯁ ꯑꯁꯤ, ꯃꯍꯥꯛꯀꯤ ꯋꯥꯍꯤꯗꯇꯤ ꯏꯟꯁꯥꯟ ꯑꯣꯏꯅ ꯂꯥꯛꯏ, ꯈꯤꯂꯥꯐꯦ ꯀꯌꯥꯁ ꯁꯤꯖꯤꯟꯅꯕꯅꯤ꯫ ꯕꯥꯖ ꯈꯔꯒꯤ ꯈꯌꯥꯜꯗꯗꯤ ꯅꯥꯁꯀꯤ ꯑꯁꯜꯁꯤ ꯎꯅꯥꯁ ꯍꯥꯏꯅ ꯂꯩꯔꯝꯕꯅꯤ꯫ ꯍꯝꯖꯥ ꯃꯍꯖꯨꯐꯥꯒꯤ ꯃꯍꯨꯠꯇ, ꯑꯗꯨꯒꯤ ꯑꯦꯋꯖꯗ ꯑꯂꯤꯐ ꯂꯥꯝ ꯍꯔꯐ ꯇꯥꯔꯤꯐ ꯗꯥꯈꯤꯜ ꯇꯧꯁꯤꯜꯂꯛꯄꯅꯤ꯫ ꯅꯥꯁ꯫ يدخلون نصر ينصرꯅꯤ, ꯃꯨꯖꯥꯔꯦ, ꯖꯃꯥ ꯃꯨꯖꯛꯀꯔ ꯒꯥꯏꯕꯅꯤ꯫ دخل يدخل دخلا ودخولا, ꯆꯪꯁꯤꯜꯂꯛꯄꯗꯨꯕꯨ ꯀꯧꯏ꯫ ꯗꯤꯟ, ꯗꯤꯟ ꯑꯁꯤ ꯃꯖꯍꯕꯄꯨꯁꯨ ꯍꯥꯏ, ꯏꯇꯥꯑꯠꯄꯨꯁꯨ ꯍꯥꯏ, ꯐꯔꯃꯥꯟ ꯕꯔꯗꯥꯔꯕꯨꯁꯨ ꯍꯥꯏ꯫ ꯗꯤꯟ, ꯗꯤꯟ, ꯗꯥꯅ ꯌꯗꯤꯅꯨ ꯗꯩꯅꯟ ꯗꯒꯤ ꯂꯥꯛꯄ꯫ ꯑꯐ꯭ꯋꯥꯖ ꯐꯧꯖꯒꯤ ꯖꯃꯥꯅꯤ, ꯒꯤꯔꯣꯍꯗꯨꯕꯨ ꯀꯧꯏ, ꯒ꯭ꯔꯨꯞ, ꯖꯃꯥꯠ, ꯃꯥꯒꯤ ꯖꯃꯥꯠ, ꯗꯤ ꯑꯐꯥꯋꯤꯖ꯫ ꯐꯁꯕꯤꯍ, ꯁꯕꯤꯍ, ꯑꯃꯔꯅꯤ ꯁꯤ, ꯑꯃꯔꯅꯤ, ꯕꯥꯕꯦ ꯇꯐꯏꯜꯗꯒꯤ꯫ ꯍꯝꯗ ꯇꯥꯔꯤꯐ, ꯃꯇꯤꯛ ꯃꯒꯨꯟ ꯊꯥꯒꯠꯄ, ꯁꯃꯤꯌꯥ ꯌꯁꯃꯎꯗꯒꯤ, ꯁꯃꯤꯌꯥ ꯌꯁꯃꯎꯒꯤ ꯃꯁꯗꯔꯅꯤ꯫ ꯍꯃꯤꯗꯥ ꯌꯍꯃꯗꯨ ꯍꯝꯗꯟ, ꯃꯇꯤꯛ ꯃꯒꯨꯟ ꯊꯥꯒꯠꯄ꯫ ꯏꯁꯇꯒꯐꯤꯔ, ꯋꯥꯁꯇꯒꯐꯤꯔ, ꯕꯥꯕꯦ ꯏꯁꯇꯤꯐꯥꯝ ꯑꯃꯔꯒꯤ ꯋꯥꯍꯤꯗ ꯃꯨꯖꯛꯀꯔ ꯍꯥꯖꯤꯔꯅꯤ, ꯀꯣꯛꯄꯤꯅꯕ ꯍꯥꯏꯖꯕꯗꯨꯕꯨ ꯀꯧꯏ꯫ ꯑꯗꯨꯒ ꯁꯨꯂꯥꯁꯤ ꯃꯨꯖꯔꯔꯠꯇꯅ ꯖꯔꯕ ꯌꯖꯔꯤꯕꯨꯗꯒꯤ꯫ ꯒꯐꯔꯥ ꯌꯒꯐꯔꯨ, ꯒꯐꯔꯥ ꯌꯒꯐꯤꯔꯨ ꯒꯐꯔꯟ ꯋꯥ ꯒꯨꯐ꯭ꯔꯥꯅꯟ꯫ ꯇꯋꯥꯕꯟ ꯏꯁꯃꯦ ꯃꯨꯕꯥꯂꯤꯒꯥꯅꯤ, ꯕꯥꯕꯦ ꯅꯁꯔꯥꯗꯒꯤꯅꯤ, ꯕꯥꯕꯦ ꯅꯁꯔꯥꯗꯒꯤꯅꯦꯕ꯫ ꯁꯤꯅꯤ ꯃꯍꯥꯛꯀꯤ ꯂꯣꯒꯥꯠ꯫